ꯔꯁꯤꯌꯥꯒꯤ S-400 ꯃꯤꯁꯥꯏꯜ ꯗꯤꯐꯦꯟꯁ ꯁꯤꯁꯇꯦꯝꯒꯤ ꯑꯍꯥꯟꯕ ꯌꯨꯅꯤꯠ ꯏꯟꯗꯤꯌꯥ ꯌꯧꯔꯛꯈ꯭ꯔꯦ꯫ ꯏꯟꯗꯤꯌꯥꯟ ꯗꯤꯐꯦꯟꯁ ꯑꯞꯗꯦꯠꯀꯤ ꯑꯣꯏꯕ ꯑꯅꯧꯕ ꯚꯤꯗꯤꯑꯣ ꯑꯃꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯄꯨꯟꯅ ꯃꯤꯠꯌꯦꯡ ꯇꯥꯃꯤꯟꯅꯁꯤ꯫ ꯃꯇꯝ ꯈꯔꯒꯤ ꯃꯃꯥꯡꯗ ꯗꯦꯜꯂꯤ ꯑꯃꯁꯨꯡ ꯃꯣꯁꯀꯣꯒꯒꯤ ꯃꯔꯛꯇ S-400 ꯃꯤꯁꯥꯏꯜ ꯗꯤꯐꯦꯟꯁ ꯁꯤꯁꯇꯦꯝ ꯑꯁꯤꯒꯤ ꯗꯤꯜ ꯑꯗꯨ ꯐꯥꯏꯅꯦꯂꯥꯏꯖ ꯇꯧꯈ꯭ꯔꯕ ꯃꯇꯨꯡꯗ ꯃꯗꯨꯒꯤ ꯃꯈꯥ ꯇꯥꯕ ꯑꯣꯏꯅ ꯍꯥꯏꯔꯤꯕ ꯗꯤꯐꯦꯟꯁ ꯁꯤꯁꯇꯦꯝ ꯑꯁꯤꯒꯤ ꯏꯍꯥꯟ ꯍꯥꯟꯕ ꯌꯨꯅꯤꯠ ꯍꯧꯖꯤꯛ ꯏꯟꯗꯤꯌꯥꯗ ꯌꯧꯔꯛꯂꯦ꯫ ꯍꯥꯏꯔꯤꯕ ꯋꯥꯐꯝ ꯑꯁꯤ ꯔꯁꯤꯌꯥꯟ ꯐꯦꯗꯔꯦꯜ ꯁꯥꯔꯚꯤꯁ ꯐꯣꯔ ꯃꯤꯂꯤꯇꯔꯤ ꯇꯦꯛꯅꯤꯀꯦꯜ ꯀꯣꯑꯣꯄꯔꯦꯁꯟꯒꯤ ꯗꯤꯔꯦꯛꯇꯔ ꯑꯣꯏꯔꯤꯕ ꯗꯤꯃꯤꯇ꯭ꯔꯤ ꯁꯨꯒꯦꯚꯅ ꯗꯨꯕꯥꯏ ꯑꯦꯌꯔ ꯁꯣ ꯑꯃꯈꯛꯇ ꯐꯣꯡꯗꯣꯛꯈꯤꯕꯅꯤ꯫ ꯔꯤꯄꯣꯔꯠ ꯑꯃꯒꯤ ꯃꯇꯨꯡ ꯏꯟꯅ ꯃꯤꯁꯥꯏꯜ ꯗꯤꯐꯦꯟꯁ ꯁꯤꯁꯇꯦꯝ ꯑꯁꯤꯒꯤ ꯄꯥꯔꯠꯁꯤꯡ ꯑꯁꯤ ꯅꯣꯡꯊꯛꯀꯤ ꯂꯝꯕꯤ ꯑꯃꯁꯨꯡ ꯁꯃꯨꯗ꯭ꯔꯒꯤ ꯂꯝꯕꯤ ꯑꯅꯤꯃꯛ ꯑꯁꯤꯗ ꯄꯣꯔꯛꯈꯤꯕꯅꯤ, ꯑꯗꯨꯒ ꯍꯥꯏꯔꯤꯕ ꯑꯁꯤ ꯌꯥꯝꯅ ꯊꯨꯕ ꯃꯇꯝꯗ ꯃꯊꯧ ꯇꯥꯔꯤꯕ ꯃꯐꯝꯁꯤꯡ ꯑꯁꯤꯗ ꯌꯥꯝꯅ ꯊꯨꯅ ꯗꯤꯄ꯭ꯂꯣꯏ ꯇꯧꯒꯅꯤ ꯍꯥꯏꯗꯨꯅ ꯐꯣꯡꯗꯣꯛꯂꯤ꯫ ꯑꯗꯨꯒ ꯂꯦꯝꯍꯧꯔꯤꯕ ꯌꯨꯅꯤꯠꯁꯤꯡ ꯑꯗꯨꯁꯨ ꯑꯊꯨꯕ ꯃꯇꯝꯗ ꯍꯟꯗꯛꯀꯤ ꯆꯍꯤ ꯑꯁꯤꯅ ꯂꯣꯏꯗ꯭ꯔꯤꯉꯩꯒꯤ ꯃꯥꯡꯖꯧꯅꯅ ꯏꯟꯗꯤꯌꯥꯗ ꯌꯧꯔꯛꯂꯒꯅꯤ ꯍꯥꯏꯅ ꯃꯈꯥ ꯇꯥꯅ ꯐꯣꯡꯗꯣꯛꯂꯤ꯫ ꯑꯍꯥꯟꯕ ꯑꯣꯏꯅ ꯌꯧꯔꯛꯂꯤꯕ ꯌꯨꯅꯤꯠ ꯑꯁꯤ ꯋꯦꯁꯇꯔꯟ ꯐ꯭ꯔꯟꯠꯀꯤ ꯖꯒꯥ ꯑꯃ ꯆꯥꯏꯅꯥ ꯑꯃꯁꯨꯡ ꯄꯥꯀꯤꯁꯇꯥꯟ ꯑꯅꯤꯒꯤ ꯏꯌꯔꯁꯄꯦꯁꯀꯤ ꯑꯣꯏꯕ ꯊ꯭ꯔꯦꯠꯁꯤꯡ ꯑꯗꯨ ꯀꯥꯎꯟꯇꯔ ꯇꯧꯕ ꯌꯥꯕ ꯂꯣꯀꯦꯁꯟ ꯑꯃ ꯌꯦꯡꯗꯨꯅ ꯗꯤꯄ꯭ꯂꯣꯏ ꯇꯧꯒꯅꯤ ꯍꯥꯏꯕ ꯋꯥꯐꯝ ꯑꯁꯤ ꯐꯣꯡꯗꯣꯛꯂꯤ꯫ S-400 ꯃꯤꯁꯥꯏꯜ ꯗꯤꯐꯦꯟꯁ ꯁꯤꯁꯇꯦꯝ ꯑꯁꯤ ꯋꯦꯁꯇꯔꯟ ꯐ꯭ꯔꯟꯠꯇ ꯗꯤꯄ꯭ꯂꯣꯏ ꯇꯧꯈ꯭ꯔꯕ ꯃꯇꯨꯡꯗ ꯏꯟꯗꯤꯌꯟ ꯑꯦꯌꯔ ꯐꯣꯔꯁ (IAFꯅ) ꯃꯈꯣꯏꯒꯤ ꯔꯤꯁꯣꯔꯁ ꯈꯔ ꯇꯣꯉꯥꯟꯅ ꯀꯥꯏꯊꯣꯛꯇꯨꯅ ꯃꯈꯣꯏꯒꯤ ꯄꯥꯔꯁꯣꯅꯦꯜꯁꯤꯡ ꯑꯁꯤꯗ ꯁ꯭ꯄꯦꯁꯤꯑꯦꯜ ꯑꯣꯏꯕ ꯇ꯭ꯔꯦꯅꯤꯡ ꯄꯤꯗꯨꯅ ꯏꯁꯇꯔꯟ ꯐ꯭ꯔꯟꯠ ꯑꯁꯤ ꯀꯨꯞꯊꯅ ꯌꯦꯡꯁꯤꯟꯅꯕꯒꯤꯗꯃꯛꯇ ꯍꯣꯠꯅꯔꯒꯅꯤ ꯍꯥꯏꯕ ꯋꯥꯐꯝ ꯑꯁꯤꯁꯨ ꯃꯈꯣꯏꯅ ꯊꯝꯂꯤ꯫ ꯔꯁꯤꯌꯥꯗꯒꯤ S-400 ꯃꯤꯁꯥꯏꯜ ꯗꯤꯐꯦꯟꯁ ꯁꯤꯁꯇꯦꯝ ꯑꯁꯤ ꯍꯧꯖꯤꯛ ꯏꯟꯗꯤꯌꯥ ꯌꯧꯔꯛꯂꯕ ꯃꯇꯨꯡꯗ ꯏꯟꯗꯤꯌꯥꯒꯤ ꯗꯤꯐꯦꯟꯁꯀꯤ ꯑꯣꯏꯅꯗꯤ ꯑꯗꯨꯛꯀꯤ ꯃꯇꯤꯛ ꯆꯥꯎꯕ ꯑꯞꯒ꯭ꯔꯦꯗ ꯑꯃꯈꯛꯅꯤ꯫ ꯑꯗꯨꯕꯨ ꯃꯁꯤꯒ ꯃꯔꯤ ꯂꯩꯅꯅ USA ꯒꯤ ꯑꯣꯏꯕ ꯀꯔꯤ ꯔꯤꯑꯦꯛꯁꯟ ꯂꯥꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯁꯤ꯫ ꯃꯊꯪꯗꯅ PMO ꯑꯣꯐꯤꯁꯇꯒꯤ ꯊꯥꯗꯣꯔꯛꯄ ꯔꯤꯄꯣꯔꯠ ꯑꯃꯒꯤ ꯃꯇꯨꯡ ꯏꯟꯅ ꯍꯧꯖꯤꯛ ꯂꯩꯔꯤꯕ ꯏꯟꯗꯤꯌꯥꯒꯤ ꯗꯤꯐꯦꯟꯁ ꯁꯤꯁꯇꯦꯝ ꯑꯁꯤ ꯍꯦꯟꯒꯠꯍꯟꯅꯕꯒꯤꯗꯃꯛꯇ ꯑꯅꯧꯕ ꯗꯤꯐꯦꯟꯁ ꯀꯝꯄꯅꯤ 8 ꯂꯣꯟꯆ ꯇꯧꯔꯒꯅꯤ ꯍꯥꯏꯗꯨꯅ ꯐꯣꯡꯗꯣꯔꯛꯂꯤ꯫ ꯃꯊꯪꯗ US ꯑꯥꯔꯃꯤꯅ ꯁꯤꯟꯗꯨꯅ ꯑꯂꯥꯁꯀꯥꯗ ꯄꯥꯡꯊꯣꯛꯀꯗꯧꯔꯤꯕ ꯃꯤꯂꯤꯇꯔꯤ ꯑꯦꯛꯁꯔꯁꯥꯏꯖ ꯑꯁꯤꯗ ꯏꯟꯗꯤꯌꯟ ꯑꯥꯔꯃꯤꯁꯨ ꯌꯥꯎꯒꯗꯧꯔꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯚꯤꯗꯤꯑꯣ ꯑꯃꯗ ꯑꯃꯨꯛꯀ ꯍꯟꯅ ꯊꯦꯡꯅꯔꯁꯤ꯫